ꯑꯩ ꯀꯩꯅꯣꯝꯃ ꯎꯠꯀꯦ ꯇꯧꯕꯅꯤ ꯌꯦꯡꯉꯨꯀꯣ ꯁꯤꯒꯤ ꯑꯩꯈꯣꯏꯒꯤ ꯀꯣꯌꯦꯜꯁꯦ ꯁꯤꯁꯦ ꯑꯗꯨ ꯁꯤꯁꯦ ꯃꯥꯅꯅꯦ ꯉꯁꯥꯏꯗꯒꯤ ꯇꯣꯃꯦꯇꯣꯁꯦ ꯍꯦꯛꯗꯅ ꯑꯗꯨꯒ ꯁꯤꯗꯩꯁꯦ ꯂꯝ ꯈꯨꯅꯨ ꯑꯃ ꯂꯩꯁꯦ ꯁꯤꯗ ꯄꯤꯖꯗꯣꯏꯅꯤ ꯌꯦꯡꯉꯨꯀꯣ ꯂꯥꯛꯀꯅꯤ ꯌꯦꯡꯉꯨꯀꯣ ꯑꯅꯤꯔꯛ ꯑꯍꯨꯝꯂꯛ ꯁꯨꯔꯕꯅꯤ ꯄꯤꯖꯕ ꯑꯗꯣ ꯑꯩꯗꯤ ꯐꯣꯟ ꯂꯣꯏꯉꯩꯗꯅꯦ ꯅꯝꯍꯧꯗ꯭ꯔꯕ ꯑꯗꯨꯗꯣ ꯄꯤꯖꯔꯤꯁꯦ ꯌꯦꯡꯉꯣ ꯌꯥꯝ ꯅꯨꯡꯁꯤꯗ꯭ꯔꯦ ꯌꯦꯡꯉꯨꯅꯦ ꯇꯣ ꯉꯁꯥꯏꯗꯩꯅ ꯃꯥꯅ ꯃꯉꯣꯟꯗ ꯄꯤꯖꯔꯤꯁꯦ ꯅꯨꯡꯇꯤꯒꯤ ꯄꯤꯖꯩꯌꯦꯕꯀꯣ ꯑꯗꯣ ꯑꯩ ꯍꯦꯛꯇ ꯐꯣꯟ ꯂꯧꯕꯗ ꯅꯪꯍꯧꯗꯕ ꯑꯗꯣ ꯉꯁꯤꯗꯤ ꯅꯪꯕꯨꯗꯤ ꯅꯪꯉꯦ ꯑꯃꯈꯛꯇꯪ ꯄꯤꯖꯕꯗ ꯃꯌꯥꯝꯗ ꯁꯨꯝ ꯌꯦꯡꯍꯟꯅꯤꯡꯗꯅ ꯇꯧꯕꯅꯦ ꯌꯥꯝ ꯅꯨꯡꯁꯤꯗ꯭ꯔꯦ ꯌꯦꯡꯉꯨꯅꯦ ꯍꯧꯖꯤꯛꯀꯤ ꯄꯤꯖꯕꯗꯣ ꯂꯝ ꯈꯨꯅꯨꯗꯨꯅꯅꯦ ꯉꯥꯏ ꯂꯩꯔꯗꯅ ꯑꯗꯣ ꯃꯥꯅ ꯍꯦꯛꯑꯒ ꯄꯤꯖꯕ ꯊꯦꯡꯀ꯭ꯌꯨ ꯃꯌꯥꯝ ꯌꯥꯝ ꯅꯨꯡꯁꯤꯕꯗꯨꯗꯁꯨ ꯃꯌꯥꯝꯗ ꯎꯠꯆꯕꯅꯦ ꯈꯨꯔꯨꯝꯖꯔꯤ मामा आइरिस मतलब पूरा आई और आईबॉल मतलब